ꯏꯔꯤꯕ ꯃꯈꯩ ꯂꯣꯏꯅꯥꯏꯗꯕ, ꯈꯜꯂꯤꯕ ꯃꯈꯩ ꯂꯣꯏꯈꯝꯗꯕ, ꯅꯧꯅ ꯈꯣꯡꯗꯥꯔꯛꯂꯤꯕ ꯑꯏꯕ ꯑꯏꯕꯤꯁꯤꯡꯒꯤ ꯊꯃꯣꯏꯗ ꯃꯌꯣꯜ ꯆꯣꯡꯂꯛꯅꯕ, ꯁꯥꯍꯤꯇ꯭ꯌ ꯄꯨꯗꯤꯟꯒꯤ ꯄꯨꯀꯩ ꯆꯥꯎꯈꯠꯅꯕꯒꯤ ꯊꯧꯒꯜ ꯇꯧꯖꯕ ꯄꯥꯟꯗꯝꯗ ꯄꯥꯡꯊꯣꯛꯆꯕ ꯊꯧꯔꯝ ꯁꯩꯔꯦꯡ ꯏꯁꯤ ꯑꯏꯕ ꯊꯤꯁꯤ꯫ ꯑꯩꯒꯤ ꯑꯍꯥꯟꯕꯃꯛꯇꯗ ꯅꯣꯡꯊꯣꯝꯕꯝ ꯀꯣꯃꯣꯜ ꯑꯩꯍꯥꯛꯅ ꯃꯤꯌꯥꯝꯒꯤ ꯃꯐꯝꯗ ꯈꯨꯔꯨꯝꯖꯔꯤ꯫ ꯆꯠꯈꯤꯕ ꯃꯦ ꯊꯥꯒꯤ ꯅꯣꯡꯁꯤꯡ 8, 2022 ꯏꯪ ꯅꯣꯡꯃꯥꯏꯖꯤꯡꯒꯤ ꯌꯥꯏꯐꯔꯕ ꯄꯨꯡꯐꯝꯗ ꯂꯝꯗꯝ ꯑꯁꯤꯒꯤ, ꯃꯥꯂꯦꯝ ꯑꯁꯤꯒꯤ ꯑꯣꯖꯥꯁꯤꯡ ꯑꯃꯗꯤ ꯑꯏꯕ ꯑꯏꯕꯤꯁꯤꯡꯅ ꯏꯔꯤꯕ ꯁꯩꯔꯦꯡꯁꯤꯡ ꯑꯁꯤꯗꯒꯤ ꯈꯔꯇꯪ ꯂꯧꯈꯠꯆꯔꯒ ꯁꯩꯔꯦꯡ ꯏꯁꯤ ꯑꯏꯕ ꯊꯤꯁꯤ ꯍꯥꯏꯅ ꯃꯤꯡꯊꯣꯜꯕ ꯁꯩꯔꯦꯡ ꯄꯥꯊꯣꯛꯄꯒꯤ ꯊꯧꯔꯝ ꯑꯃ ꯃꯤꯌꯥꯝꯒꯤ ꯃꯐꯝꯗ ꯈꯨꯗꯣꯜ ꯇꯝꯖꯕꯒꯤ ꯊꯧꯔꯝ ꯍꯧꯗꯣꯛꯆꯈꯔꯦ꯫ ꯊꯧꯔꯝ ꯑꯁꯤ ꯃꯔꯨ ꯑꯣꯏꯅ ꯅꯧꯅ ꯆꯣꯡꯊꯣꯔꯛꯂꯤꯕ ꯑꯏꯕ ꯑꯏꯕꯤꯁꯤꯡꯒꯤ ꯊꯃꯣꯏꯗ ꯁꯩꯔꯦꯡ ꯏꯅꯤꯡꯕꯒꯤ ꯋꯥꯈꯜ ꯃꯌꯣꯜ ꯆꯣꯡꯂꯛꯅꯕꯒꯤ ꯄꯥꯟꯗꯝꯗ ꯄꯥꯟꯗꯝꯖꯔꯒ ꯄꯨꯊꯣꯛꯆꯕꯅꯤ꯫ ꯊꯧꯔꯝ ꯑꯁꯤꯅ ꯁꯥꯍꯤꯇ꯭ꯌ ꯄꯨꯗꯤꯟꯒꯤ ꯄꯨꯀꯩ ꯆꯥꯎꯈꯠꯅꯕꯒꯤ ꯊꯧꯒꯜ ꯇꯧꯕ ꯐꯪꯖꯕꯒꯤ ꯈꯨꯗꯣꯡꯆꯥꯕ ꯐꯪꯖꯔꯦ ꯍꯥꯏꯅ ꯂꯧꯖꯔꯦ꯫ ꯉꯁꯤ ꯏꯪ ꯀꯨꯝꯖꯥ 2024 ꯃꯦ ꯊꯥꯒꯤ ꯅꯣꯡꯁꯤꯡ 1 ꯌꯨꯝꯖꯀꯩꯁ ꯅꯨꯃꯤꯠꯀꯤ ꯌꯥꯏꯐꯔꯕ ꯄꯨꯡꯐꯝꯗ ꯑꯄꯨꯟꯕ ꯄꯥꯎꯔꯝꯂꯦꯟ ꯃꯔꯨꯞ ꯑꯁꯥꯝ ꯍꯣꯖꯥꯏ ꯔꯦꯖꯤꯁꯇ꯭ꯔꯦꯁꯟ ꯅꯝꯕꯔ 265ꯀꯤ ꯃꯈꯥꯗ APM ꯂꯥꯏꯔꯦꯝꯕꯤ ꯆꯦꯅꯦꯜꯅ ꯄꯥꯡꯊꯣꯛꯆꯔꯤꯕ ꯁꯩꯔꯦꯡ ꯏꯁꯤ ꯑꯏꯕ ꯊꯤꯁꯤ ꯊꯧꯔꯝ ꯑꯁꯤꯒꯤ 76ꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯃꯤꯌꯥꯝꯒꯤ ꯃꯐꯝꯗ ꯈꯨꯗꯣꯜ ꯇꯝꯖꯔꯤ꯫ APM ꯂꯥꯏꯔꯦꯝꯕꯤ ꯆꯦꯅꯦꯜꯅ ꯄꯥꯡꯊꯣꯛꯆꯔꯤꯕ ꯁꯩꯔꯦꯡ ꯏꯁꯤ ꯑꯏꯕ ꯊꯤꯁꯤ ꯊꯧꯔꯝ ꯑꯁꯤꯒꯤ 76ꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ ꯂꯧꯈꯠꯆꯔꯦ ꯁꯩꯔꯦꯡ ꯃꯉꯥꯈꯛ꯫ APM ꯂꯥꯏꯔꯦꯝꯕꯤ ꯆꯦꯅꯦꯜꯅ ꯄꯥꯡꯊꯣꯛꯆꯔꯤꯕ ꯁꯩꯔꯦꯡ ꯏꯁꯤ ꯑꯏꯕ ꯊꯤꯁꯤ ꯊꯧꯔꯝ ꯑꯁꯤꯒꯤ 76ꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ ꯑꯍꯥꯟꯕꯒꯤ ꯁꯩꯔꯦꯡ ꯑꯣꯏꯅ ꯂꯧꯈꯠꯆꯔꯦ꯫ ꯏꯃꯥ ꯂꯩꯄꯥꯛ ꯃꯅꯤꯄꯨꯔꯒꯤ ꯑꯋꯥꯡ ꯈꯨꯅꯧ ꯃꯌꯥꯏ ꯂꯩꯀꯥꯏꯗ ꯂꯩꯕꯤꯔꯤꯕꯤ ꯃꯦꯗꯥꯝ ꯈꯨꯃꯟꯊꯦꯝ ꯑꯅꯦꯁꯣꯔꯤꯒꯤ ꯁꯩꯔꯦꯡ "ꯑꯍꯜ ꯋꯥꯔꯤ ꯂꯩꯋꯥꯅꯤ" ꯍꯥꯏꯅ ꯃꯤꯡꯊꯣꯜꯂꯕ ꯁꯩꯔꯦꯡ ꯑꯁꯦ꯫ ꯃꯦꯗꯥꯝꯒꯤ ꯄꯟꯊꯧꯒꯤ ꯃꯤꯡꯅ ꯈꯨꯃꯟꯊꯦꯝ ꯏꯕꯣꯆꯧ ꯁꯤꯡ ꯍꯥꯏꯅ ꯀꯧꯏ꯫ ꯄꯂꯦꯝꯒꯤ ꯃꯤꯡꯅ ꯈꯨꯃꯟꯊꯦꯝ ꯑꯣꯡꯕꯤ ꯃꯦꯃꯤ ꯗꯦꯕꯤ ꯍꯥꯏꯅ ꯀꯧꯏ꯫ ꯃꯦꯗꯥꯝꯒꯤ ꯃꯄꯨꯔꯣꯏꯕꯒꯤ ꯃꯤꯡꯅ ꯁꯣꯔꯥꯏꯁꯝ ꯖꯣꯇꯤꯟ ꯁꯤꯡ ꯍꯥꯏꯅ ꯀꯧꯏ꯫ ꯃꯍꯩꯒꯤ ꯊꯥꯛꯅ ꯑꯟꯗꯔ ꯒ꯭ꯔꯦꯖꯨꯋꯦꯠꯅꯤ꯫ ꯍꯩꯅꯕꯤꯅ ꯔꯤꯗꯤꯡ, ꯔꯥꯏꯇꯤꯡ ꯑꯃꯁꯨꯡ ꯁꯣꯁꯤꯌꯦꯜ ꯋꯥꯔꯛꯁꯅꯤ꯫ ꯔꯤꯂꯤꯁ ꯇꯧꯈ꯭ꯔꯕ ꯂꯥꯏꯔꯤꯛꯁꯤꯡꯗꯤ ꯑꯍꯥꯟꯕꯗ ꯋꯥꯟ ꯄꯣꯏꯇ꯭ꯔꯤ ꯕꯨꯛ "ꯏꯍꯨꯜꯁꯤꯅ ꯊꯦꯡꯂꯛꯄꯗ", ꯑꯅꯤꯁꯨꯕꯗ ꯐꯥꯏꯚ ꯑꯦꯟꯊꯣꯂꯣꯖꯤ ꯄꯣꯏꯝ, ꯑꯍꯨꯝꯁꯨꯕꯗ ꯊ꯭ꯔꯤ ꯑꯦꯟꯊꯣꯂꯣꯖꯤ ꯁꯣꯔꯠ ꯁ꯭ꯇꯣꯔꯤ꯫ ꯅꯍꯥꯈꯣꯜ, ꯏꯝꯐꯥꯜ, ꯄ꯭ꯔꯣꯒ꯭ꯔꯦꯁꯤꯚ ꯔꯥꯏꯇꯔꯁ ꯑꯦꯁꯣꯁꯤꯌꯦꯁꯟ, ꯃꯅꯤꯄꯨꯔ, ꯑꯏꯕꯒꯤ ꯏꯄꯥꯛ, ꯏꯝꯐꯥꯜ, ꯃꯂꯥ, ꯖꯤꯔꯤꯕꯥꯝ, ꯃꯅꯤꯄꯨꯔ, ꯅꯤꯉꯣꯜ ꯈꯨꯠ, ꯋꯥꯡꯖꯤꯡ, ꯃꯅꯤꯄꯨꯔ, ꯏꯃꯥꯈꯣꯜ, ꯏꯝꯐꯥꯜ, ꯃꯅꯤꯄꯨꯔ, ꯁꯩꯄꯥꯜ, ꯏꯝꯐꯥꯜ, ꯃꯅꯤꯄꯨꯔ ꯑꯁꯤꯅꯆꯤꯡꯕ ꯂꯨꯞ ꯀꯌꯥꯒꯤ ꯂꯥꯏꯐ ꯃꯦꯝꯕꯔꯅꯤ꯫ ꯃꯦꯗꯥꯝꯅ ꯐꯪꯈ꯭ꯔꯕ ꯑꯦꯋꯥꯔꯗꯁꯤꯡꯗꯤ ꯑꯍꯥꯟꯕꯗ ꯑꯏꯕꯒꯤ ꯏꯄꯥꯛ ꯂꯤꯇꯔꯦꯔꯤ ꯑꯦꯋꯥꯔꯗ 2022, ꯑꯅꯤꯁꯨꯕꯗ Poet of the Mala Award 2022, ꯑꯍꯨꯝꯁꯨꯕꯗ ꯁꯤꯅꯥꯝ ꯇꯣꯅꯨꯕꯥꯕꯨ ꯁꯣꯔꯠ ꯁ꯭ꯇꯣꯔꯤ ꯑꯦꯋꯥꯔꯗ 2023 ꯑꯁꯤꯅꯆꯤꯡꯕꯅꯤ꯫ ꯃꯦꯗꯥꯝꯒꯤ ꯁꯩꯔꯦꯡ "ꯑꯍꯜ ꯋꯥꯔꯤ ꯂꯩꯋꯥꯅꯤ" ꯍꯥꯏꯅ ꯃꯤꯡꯊꯣꯜꯂꯕ ꯁꯩꯔꯦꯡ ꯑꯁꯤꯕꯨ ꯄꯥꯊꯣꯛꯇꯨꯅ ꯇꯥꯍꯟꯕꯤꯔꯤꯕꯤ ꯃꯦꯗꯥꯝ ꯈꯨꯃꯟꯊꯦꯝ ꯑꯅꯦꯁꯣꯔꯤ ꯃꯁꯥꯃꯛ꯫ APM ꯂꯥꯏꯔꯦꯝꯕꯤ ꯆꯦꯅꯦꯜꯅ ꯄꯥꯡꯊꯣꯛꯄꯤꯔꯤꯕ ꯁꯩꯔꯦꯡ ꯏꯁꯤ, ꯑꯏꯕ ꯊꯤꯁꯤ ꯍꯥꯏꯔꯤꯕ ꯊꯧꯔꯝ ꯑꯁꯤꯕꯨ ꯇꯥꯕꯤꯔꯤꯕ ꯈꯨꯗꯤꯡꯃꯛꯄꯨ ꯑꯅꯦꯁꯣꯔꯤ ꯁꯣꯔꯥꯏꯁꯝꯅ ꯏꯀꯣꯛ ꯅꯣꯟꯅ ꯈꯨꯔꯨꯝꯖꯔꯤ꯫ ꯄꯥꯊꯣꯛꯆꯔꯤ ꯑꯩꯒꯤ ꯁꯩꯔꯦꯡ, ꯑꯍꯜ ꯋꯥꯗꯤ ꯂꯩꯋꯥꯅꯤ꯫ ꯉꯁꯤꯒꯤ ꯀꯪꯂꯩ ꯃꯤꯔꯣꯜ ꯑꯩꯈꯣꯏꯅꯤ꯫ ꯋꯥꯈꯜ ꯂꯧꯁꯤꯡ ꯆꯥꯎꯔꯕ, ꯁꯥ ꯃꯄꯥꯡꯒꯜꯁꯨ ꯀꯜꯂꯕ, ꯍꯩꯊꯣꯏ ꯁꯤꯡꯊꯣꯏꯖꯔꯦ ꯈꯜꯂꯤꯕ, ꯃꯨꯠꯂꯛꯂꯤꯕ ꯏꯐꯨꯔꯨꯞꯄꯨꯗꯤ ꯀꯟꯖꯕ ꯉꯝꯗ꯭ꯔꯤꯕ ꯑꯩꯈꯣꯏꯅꯤ꯫ ꯏꯈꯨꯟꯅꯥꯏꯒꯤ ꯃꯥꯡꯂꯝꯆꯠ ꯈꯪꯖꯗ꯭ꯔꯤꯕ ꯑꯩꯈꯣꯏꯅꯤ꯫ ꯏꯁꯥꯒꯤ ꯏꯅꯥꯠ ꯃꯥꯡꯍꯟꯖꯔꯤꯕ, ꯃꯤꯇꯣꯞꯀꯤ ꯃꯅꯥꯠꯄꯨꯅ ꯄꯥꯝꯖꯅ ꯂꯧꯔꯤꯕ, ꯏꯁꯥꯒꯤ ꯐꯖꯕ ꯁꯛꯇꯝꯕꯨꯅ ꯃꯥꯡꯍꯟꯖꯔꯤꯕ, ꯏꯁꯥꯒꯤ ꯐꯖꯕ ꯁꯛꯇꯝꯕꯨꯅ ꯃꯥꯡꯍꯟꯖꯔꯤꯕ꯫ ꯆꯣꯡꯂꯤ, ꯆꯣꯡꯂꯤ ꯏꯅꯥꯠ ꯉꯥꯛꯁꯤ ꯂꯥꯎꯗꯨꯅ꯫ ꯏꯄꯥ ꯏꯄꯨ ꯃꯤꯔꯥꯏꯔꯤꯕ ꯑꯩꯈꯣꯏꯅ ꯃꯤꯇꯩ ꯃꯆꯥꯅꯤ ꯍꯥꯏꯅ ꯁꯛꯇꯥꯛꯆꯔꯤ꯫ ꯏꯃꯥ ꯏꯕꯦꯜꯒꯤ ꯏꯀꯥꯏ ꯈꯨꯝꯅꯕ ꯌꯣꯟꯊꯣꯛꯂꯗꯨꯅ ꯏꯁꯥꯒꯤ ꯁꯛꯇꯝꯗꯤ ꯍꯟꯅ ꯌꯦꯡꯖꯕ ꯇꯧꯗꯅ ꯑꯄꯣꯛꯄ ꯃꯃꯥ ꯃꯄꯥꯕꯨ ꯃꯤꯔꯥꯏꯅꯔꯤ, ꯑꯗꯨꯒ ꯋꯥꯁꯛꯂꯤ, ꯏꯃꯥ ꯂꯩꯕꯥꯛꯀꯤ ꯁꯤꯖꯒꯦ꯫ ꯂꯥꯏ ꯑꯣꯏꯔꯕ ꯃꯄꯨ ꯃꯕꯦꯜꯕꯨ ꯐꯨꯝꯖꯤꯜꯂꯤ, ꯑꯗꯨꯒ ꯍꯥꯏꯔꯤ, ꯂꯥꯏꯒꯤ ꯃꯆꯥꯅꯤ ꯑꯩꯈꯣꯏ꯫ ꯇꯨꯝꯁꯤꯜꯂꯛꯂꯤꯕ ꯁꯛꯇꯝꯗꯤ ꯍꯟꯅ ꯌꯦꯡꯖꯗꯅ ꯀꯔꯣꯡ ꯆꯥꯛ ꯌꯨꯡꯅ ꯄꯦꯟꯅ ꯖꯒꯣꯏ ꯁꯥꯟꯅꯔꯤ꯫ ꯆꯨꯁꯤꯟꯅꯗ꯭ꯔꯕ ꯈꯣꯟꯍꯦꯛꯇ ꯄꯦꯟꯅ ꯏꯁꯩ ꯁꯛꯅꯔꯤ꯫ ꯃꯃꯥ ꯃꯄꯥꯒꯤ ꯅꯥꯍꯦ ꯈꯣꯟꯖꯦꯜ ꯇꯥꯁꯤꯟꯅꯗꯦ꯫ ꯃꯄꯨ ꯃꯕꯦꯜꯒꯤ ꯃꯤꯀꯞ ꯈꯣꯜꯁꯤꯡ ꯊꯑꯣꯏꯕꯤꯗꯦ꯫ ꯀꯤꯟꯊꯔꯕ ꯁꯛꯇꯝꯗ ꯅꯥꯄꯟ ꯇꯧꯔꯗꯨꯅ ꯍꯤꯡꯅꯔꯤ꯫ ꯉꯁꯤꯒꯤ ꯃꯥꯏꯕ ꯁꯥꯔꯤꯕ ꯅꯍꯥꯁꯤꯡ, ꯉꯁꯤꯒꯤ ꯌꯥꯏꯐꯔꯕ ꯃꯤꯔꯣꯜꯁꯤꯡ, ꯉꯁꯤꯒꯤ ꯄꯥꯡꯒꯜꯂꯕ ꯏꯔꯩꯆꯥꯁꯤꯡ, ꯀꯪꯂꯩꯒꯤ ꯂꯧꯁꯤꯡ ꯆꯥꯎꯔꯕꯁꯤꯡ, ꯋꯥꯈꯜ ꯌꯥꯎꯔꯕꯁꯤꯡ, ꯇꯤꯜꯍꯥꯡ ꯌꯣꯠꯊꯈꯣꯅꯦ ꯑꯃꯨꯛꯇ, ꯇꯤꯜꯍꯥꯡ ꯌꯣꯠꯊꯈꯣꯅꯦ ꯑꯃꯨꯛꯇ꯫ ꯑꯍꯜꯁꯤꯡꯕꯨ ꯏꯟꯊꯣꯛꯇꯨꯅ ꯊꯝꯒꯨꯝꯁꯤ, ꯃꯈꯣꯏꯒꯤ ꯈꯣꯡꯒꯨꯟ ꯇꯨꯡꯏꯟꯖꯁꯤꯅꯦ꯫ ꯏꯄꯥ ꯏꯄꯨꯁꯤꯡꯕꯨ ꯂꯨꯅ ꯆꯥꯟꯅ ꯇꯧꯖꯁꯤ, ꯃꯈꯣꯏꯒꯤ ꯄꯨꯟꯁꯤ ꯁꯥꯡꯍꯟꯁꯤ꯫ ꯃꯁꯤꯡ ꯂꯤꯛꯂꯕ ꯃꯈꯣꯏꯁꯦ ꯑꯩꯈꯣꯏꯒꯤꯗꯤ ꯃꯩꯔꯥꯅꯤ, ꯑꯩꯈꯣꯏꯒꯤꯗꯤ ꯃꯩꯔꯥꯅꯤ꯫ ꯑꯍꯜ ꯋꯥꯗꯤ ꯂꯩꯋꯥꯅꯤ, ꯑꯍꯜ ꯋꯥꯗꯤ ꯂꯩꯄꯥꯎꯅꯤ꯫ ꯏꯐꯨꯔꯨꯞꯀꯤ ꯇꯨꯡꯂꯝꯆꯠꯄꯨ ꯀꯜꯍꯧꯁꯤ꯫ ꯃꯤꯔꯣꯜ ꯑꯩꯈꯣꯏꯒꯤꯗꯤ ꯇꯥꯡꯂꯕ ꯆꯩꯉꯥꯛꯅꯤ꯫ ꯀꯥꯎꯒꯨꯝꯁꯤ ꯄꯨꯟꯁꯤꯅ ꯂꯩꯔꯤꯕ ꯃꯈꯩ, ꯀꯥꯎꯒꯨꯝꯁꯤ ꯄꯨꯟꯁꯤꯅ ꯂꯩꯔꯤꯕ ꯃꯈꯩ꯫ ꯃꯇꯥꯡ ꯑꯁꯤꯗ ꯑꯩꯒꯤ ꯁꯩꯔꯦꯡ ꯄꯥꯕ ꯂꯣꯏꯖꯔꯦ꯫ ꯄꯨꯝꯅꯃꯛꯄꯨ ꯑꯃꯨꯛꯀ ꯍꯟꯅ ꯏꯀꯣꯛ ꯅꯣꯟꯖꯔꯤ꯫ APM ꯂꯥꯏꯔꯦꯝꯕꯤ ꯆꯦꯅꯦꯜꯅ ꯄꯥꯡꯊꯣꯛꯆꯔꯤꯕ ꯁꯩꯔꯦꯡ ꯏꯁꯤ ꯑꯏꯕ ꯊꯤꯁꯤ ꯊꯧꯔꯝ ꯑꯁꯤꯒꯤ 76ꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ ꯑꯅꯤꯁꯨꯕ ꯁꯩꯔꯦꯡ ꯑꯣꯏꯅ ꯂꯧꯈꯠꯆꯔꯤ꯫ ꯏꯃꯥ ꯂꯩꯄꯥꯛ ꯃꯅꯤꯄꯨꯔꯒꯤ ꯖꯤꯔꯤꯕꯥꯝꯒꯤ ꯆꯤꯡꯗꯣꯡ ꯂꯩꯀꯥꯏꯗ ꯂꯩꯕꯤꯔꯤꯕ ꯑꯣꯖꯥ ꯁꯔꯠ ꯊꯣꯛꯆꯣꯝꯒꯤ ꯁꯩꯔꯦꯡ ꯈꯥꯔꯤ ꯂꯧꯕꯨꯛ ꯄꯥꯡꯂꯁꯤ ꯍꯥꯏꯅ ꯃꯤꯡꯊꯣꯜꯂꯕ ꯁꯩꯔꯦꯡ ꯑꯁꯦ꯫ ꯑꯣꯖꯥ ꯁꯔꯠ ꯊꯣꯛꯆꯣꯝ ꯏꯪ ꯀꯨꯝꯖꯥ 1966ꯀꯤ ꯁꯦꯞꯇꯦꯝꯕꯔꯒꯤ ꯅꯣꯡꯁꯤꯡ 21 ꯌꯨꯝꯁꯀꯩꯁ ꯅꯨꯃꯤꯠꯇ ꯄꯣꯛꯏ꯫ ꯑꯄꯣꯛꯄꯒꯤ ꯃꯤꯡꯅ ꯊꯣꯛꯆꯣꯝ ꯗꯌꯥꯅꯤꯙꯤ ꯁꯤꯡꯍꯣ ꯑꯃꯁꯨꯡ ꯑꯄꯣꯛꯄꯤꯒꯤ ꯃꯤꯡꯅ ꯃꯨꯇꯨꯝ ꯅꯤꯉꯣꯜ ꯊꯣꯛꯆꯣꯝ ꯑꯣꯡꯕꯤ ꯁꯣꯔꯣꯖꯤꯅꯤ ꯍꯥꯏꯅ ꯀꯧꯏ꯫ ꯀꯩꯁꯥꯝ ꯅꯤꯉꯣꯜ ꯁꯨꯃꯥ ꯗꯦꯕꯤꯒ ꯌꯨꯝꯕꯥꯜ ꯄꯨꯟꯁꯤꯗ ꯈꯣꯡꯗꯥꯗꯨꯅ ꯅꯨꯄꯤ ꯑꯅꯤ ꯑꯃꯁꯨꯡ ꯅꯨꯄꯥ ꯑꯃꯒꯤ ꯃꯄꯥ ꯑꯣꯏꯔꯤ꯫ ꯍꯧꯖꯤꯛ ꯍꯧꯖꯤꯛ ꯃꯅꯤꯄꯨꯔꯤ ꯁꯥꯍꯤꯇ꯭ꯌ ꯄꯔꯤꯁꯣꯗ ꯖꯤꯔꯤꯕꯥꯝꯒꯤ ꯖꯦꯅꯦꯔꯦꯜ ꯁꯦꯀ꯭ꯔꯦꯇꯔꯤꯒꯤ ꯐꯝ ꯄꯨꯔꯤ ꯑꯃꯁꯨꯡ ꯃꯅꯤꯄꯨꯔꯤ ꯁꯣꯔꯠ ꯁ꯭ꯇꯣꯔꯤ ꯁꯣꯁꯥꯏꯇꯤ ꯏꯟꯗꯤꯌꯥꯒꯤꯁꯨ ꯖꯦꯅꯦꯔꯦꯜ ꯁꯦꯀ꯭ꯔꯦꯇꯔꯤ ꯑꯣꯏꯔꯤ꯫ ꯒꯣꯚꯔꯟꯃꯦꯟꯠ ꯄ꯭ꯔꯥꯏꯃꯥꯔꯤ ꯁ꯭ꯀꯨꯜꯒꯤ ꯑꯣꯖꯥꯅꯤ꯫ ꯂꯥꯏꯔꯤꯛ ꯏꯕ ꯄꯥꯕ ꯍꯩꯅꯕ ꯑꯣꯖꯥꯅꯤ꯫ ꯑꯣꯖꯥ ꯁꯔꯠ ꯊꯣꯛꯆꯣꯝꯅ ꯐꯣꯡꯗꯣꯛꯈ꯭ꯔꯕ ꯂꯥꯏꯔꯤꯛꯁꯤꯡꯗꯤ ꯑꯋꯥꯕ ꯑꯃꯁꯨꯡ ꯅꯨꯡꯉꯥꯏꯕꯒꯤ ꯒꯨꯂꯤ, ꯋꯥꯔꯦꯡ ꯂꯥꯏꯔꯤꯛ, ꯃꯤꯊꯣꯏꯅꯕꯒꯤ ꯂꯝꯕꯤ, ꯋꯥꯔꯦꯡ ꯂꯥꯏꯔꯤꯛ, ꯀꯨꯝꯃꯩꯒꯤ ꯁꯩꯔꯦꯡ, ꯁꯩꯔꯦꯡ ꯂꯥꯏꯔꯤꯛ, ꯁꯥꯒꯣꯔ ꯑꯃꯁꯨꯡ ꯑꯩꯒꯤ ꯆꯐꯨ ꯃꯆꯥ, ꯁꯩꯔꯦꯡ ꯂꯥꯏꯔꯤꯛ, ꯐꯩꯕꯥꯛꯀꯤ ꯃꯄꯨ, ꯋꯥꯔꯤ ꯃꯆꯥ ꯑꯁꯤꯅꯆꯤꯡꯕꯅꯤ꯫ ꯑꯣꯖꯥꯒꯤ ꯁꯩꯔꯦꯡ ꯈꯥꯔꯤ ꯂꯧꯕꯨꯛ ꯄꯥꯡꯂꯁꯤ ꯍꯥꯏꯅ ꯃꯤꯡꯊꯣꯜꯂꯕ ꯁꯩꯔꯦꯡ ꯑꯁꯤꯕꯨ ꯄꯥꯊꯣꯛꯇꯨꯅ ꯇꯥꯍꯟꯖꯔꯤꯕ ꯅꯣꯡꯊꯣꯟꯕꯝ ꯀꯃꯜ ꯏꯁꯥꯃꯛ꯫ ꯈꯥꯔꯤ ꯂꯧꯕꯨꯛ ꯄꯥꯡꯂꯁꯤ꯫ ꯈꯣꯔꯤ ꯁꯅꯥ ꯀꯩꯊꯦꯜꯗ ꯐꯧꯗꯤ ꯊꯤꯕꯗꯤ ꯐꯪꯗꯦꯗ, ꯐꯋꯥꯝ ꯉꯛꯇ ꯑꯃ ꯐꯪꯉꯤ꯫ ꯆꯤꯡꯗ ꯀꯥꯁꯤ ꯀꯥꯉꯝꯗ, ꯇꯝꯗ ꯀꯨꯝꯁꯤ ꯀꯨꯡꯉꯝꯗ, ꯃꯍꯥꯝ ꯇꯥꯗꯨꯅ ꯇꯣꯛꯂꯦꯗ꯫ ꯅꯣꯡꯗꯣꯜ ꯑꯇꯤꯌꯥꯗꯤ ꯌꯧꯅꯤꯡꯉꯤ, ꯁꯅꯥꯒꯤ ꯀꯩꯔꯥꯛꯇꯤ ꯊꯥꯡꯉꯝꯗꯦ꯫ ꯂꯩꯔꯥꯡ ꯅꯥꯇꯣꯟ ꯆꯥꯕꯤ ꯑꯣꯏꯗꯨꯅ ꯄꯨꯟꯁꯤ ꯄꯤꯈꯝꯅꯕ ꯄꯥꯝꯃꯨꯏꯗ꯫ ꯌꯥꯡꯗꯧ ꯂꯝꯁꯥꯡ ꯆꯠꯄꯗ ꯀꯞꯂꯥꯛ ꯀꯨꯔꯨ ꯁꯨꯡꯂꯁꯨ, ꯃꯣꯝꯅꯨ ꯅꯨꯖꯥ ꯑꯣꯏꯕꯤꯒꯤ ꯄꯥꯏꯃ ꯋꯥꯈꯜꯗꯤ ꯊꯥꯡꯉꯝꯗꯦ꯫ ꯄꯨꯟꯁꯤ ꯂꯝꯗꯥꯡ ꯑꯌꯥꯝꯕ ꯋꯥꯈꯜ ꯆꯣꯏꯅ ꯂꯦꯜꯂꯛꯄ, ꯇꯔꯦꯠ ꯁꯦꯡꯖꯥ ꯇꯨꯡꯉꯝꯗꯦ꯫ ꯀꯥꯂꯩ ꯌꯨꯕꯨ ꯊꯛꯄꯅ ꯂꯧꯁꯤꯡ ꯆꯣꯏꯔꯦ ꯄꯤꯕꯥꯗꯤ, ꯅꯤꯡꯉꯣꯜ ꯀꯥꯐꯝꯗ ꯂꯥꯜꯂꯨꯕ ꯆꯩꯔꯥꯛ ꯐꯪꯗꯨꯅ ꯇꯣꯛꯂꯦꯗ꯫ ꯑꯍꯤꯡꯒꯤ ꯇꯥꯡꯂꯧ ꯑꯊꯦꯡꯕ ꯏꯁꯤꯛ ꯍꯨꯜꯂ ꯇꯥꯏꯕꯪꯗ, ꯇꯦꯡꯊꯥꯅ ꯑꯣꯏꯅ ꯀꯞꯂꯤꯕ ꯃꯤꯇꯩ ꯄꯣꯛꯄꯤ ꯄꯂꯦꯝꯅꯤ꯫ ꯄꯥꯔꯤ ꯃꯃꯣꯝ ꯀꯌꯥꯒꯤ ꯁꯛ ꯄꯥꯟꯊꯣꯡꯒꯤ ꯁꯥꯖꯠꯅ ꯄꯂꯦꯝ ꯄꯥꯏꯃ ꯅꯨꯡꯉꯣꯜꯂꯤ, ꯅꯨꯡꯍꯤꯛꯅꯅ ꯀꯞꯍꯜꯂꯤ꯫ ꯂꯝꯆꯠ ꯀꯥꯝꯕ ꯄꯥꯔꯤ ꯃꯃꯣꯝꯅ ꯑꯃꯪ ꯌꯥꯏꯊꯣꯡ ꯀꯨꯝꯂꯝꯗꯥꯏ, ꯇꯧꯔꯥꯡ ꯐꯛꯇ ꯑꯣꯟꯗꯨꯅ ꯍꯦꯗꯣ ꯅꯥꯍꯦ ꯆꯟꯗꯨꯅ ꯄꯂꯦꯝ ꯀꯧꯗꯨꯅ ꯀꯞꯂꯛꯄ ꯄꯥꯔꯤ ꯃꯇꯧꯁꯨ ꯌꯦꯡꯉꯝꯗꯦ꯫ ꯃꯃꯣꯝ ꯆꯦꯡꯂꯧꯁꯨ ꯉꯝꯗ ꯄꯂꯦꯝ ꯀꯔꯝ ꯈꯥꯡꯒꯅꯤ? ꯂꯧꯁꯤꯡ ꯇꯥꯔꯁꯤ ꯁꯥꯅꯧꯈꯣꯏ, ꯋꯥꯈꯜ ꯂꯥꯛꯂꯣ ꯏꯔꯨꯞꯈꯣꯏ, ꯌꯥꯡꯗꯧ ꯂꯝꯐꯩ ꯆꯠꯂꯨꯕ ꯃꯍꯟꯐꯝꯗ ꯍꯜꯂꯁꯤ, ꯃꯇꯦꯐꯝꯗ ꯇꯦꯔꯁꯤ꯫ ꯀꯥꯎꯔꯦꯟ ꯁꯟꯂꯨꯞ ꯃꯔꯛꯇ ꯍꯤ ꯌꯥꯏꯕꯨ ꯂꯣꯠꯂꯤꯗ, ꯂꯣꯏꯃꯣꯝ ꯐꯧꯒꯤ ꯃꯅꯨꯡꯗ ꯄꯨꯟꯁꯤ ꯆꯦꯡꯖꯦꯜ ꯌꯥꯎꯔꯤꯗ, ꯈꯥꯔꯤ ꯂꯧꯕꯨꯛ ꯄꯥꯡꯂꯁꯤ꯫ ꯂꯣꯏꯖꯔꯦ꯫ APM ꯂꯥꯏꯔꯦꯝꯕꯤ ꯆꯦꯅꯦꯜꯅ ꯄꯥꯡꯊꯣꯛꯆꯔꯤꯕ ꯁꯩꯔꯦꯡ ꯏꯁꯤ ꯑꯏꯕ ꯊꯤꯁꯤ ꯊꯧꯔꯝ ꯑꯁꯤꯒꯤ 76ꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ ꯑꯍꯨꯝꯁꯨꯕ ꯁꯩꯔꯦꯡ ꯑꯣꯏꯅ ꯂꯧꯈꯠꯆꯔꯦ꯫ ꯏꯃꯥ ꯂꯩꯄꯥꯛ ꯃꯅꯤꯄꯨꯔꯒꯤ ꯏꯝꯐꯥꯜꯗ ꯂꯩꯕꯤꯔꯤꯕꯤ ꯃꯦꯗꯥꯝ ꯖꯤ ꯁꯣꯔꯣꯖꯤꯅꯤꯒꯤ ꯁꯩꯔꯦꯡ ꯑꯈꯥꯡ ꯀꯟꯕꯤ ꯍꯥꯏꯅ ꯃꯤꯡꯊꯣꯜꯂꯕ ꯁꯩꯔꯦꯡ ꯑꯁꯦ꯫ ꯁꯩꯔꯦꯡ ꯑꯁꯤꯕꯨ ꯄꯥꯊꯣꯛꯇꯨꯅ ꯇꯥꯍꯟꯕꯤꯔꯤꯕꯤ ꯃꯦꯗꯥꯝ ꯖꯤ ꯁꯣꯔꯣꯖꯤꯅꯤ ꯃꯁꯥꯃꯛ꯫ ꯑꯩꯅ ꯄꯨꯝꯅꯃꯛꯄꯨ ꯑꯍꯥꯟꯕꯗ ꯈꯨꯔꯨꯝꯖꯔꯤ꯫ ꯉꯁꯤ ꯄꯥꯊꯣꯛꯆꯔꯤꯕ ꯑꯩꯒꯤ ꯁꯩꯔꯦꯡꯒꯤ ꯃꯃꯤꯡꯅ ꯑꯈꯥꯡ ꯀꯟꯕꯤ꯫ ꯃꯥꯂꯦꯝꯗ ꯂꯥꯏꯁꯛ ꯈꯪꯅꯕ ꯂꯩꯅꯨꯡ ꯂꯩꯔꯥꯡ ꯀꯦꯀꯨꯂꯣꯟ ꯃꯗꯣꯝ ꯂꯩꯁꯥ ꯇꯝꯂꯤꯕꯤ, ꯂꯩꯅꯥ ꯃꯅꯨꯡ ꯊꯨꯞꯂꯕꯤ, ꯄꯥꯃꯦꯟ ꯐꯩꯔꯥ ꯊꯛꯄ ꯁꯩꯗꯥꯡꯂꯕꯤ, ꯁꯤꯡꯉꯦꯟ ꯂꯩꯔꯥꯡ ꯈꯣꯡꯉꯦꯟꯕꯤ, ꯁꯖꯤꯕꯨ ꯀꯥꯂꯦꯟ ꯂꯣꯟꯅ ꯊꯥ, ꯃꯥꯂꯦꯝꯒꯤ ꯂꯩꯇꯪꯒꯥꯏ ꯂꯩꯅꯨꯡꯗꯒꯤ ꯃꯥꯏꯊꯣꯡ ꯇꯩꯔꯤꯡ ꯇꯩꯔꯤꯡ, ꯊꯣꯠꯅ ꯅꯧꯅ ꯂꯩꯇꯪꯒꯥꯏꯗꯒꯤ ꯁꯤꯡꯉꯦꯟ ꯂꯩꯔꯥꯡ ꯂꯩꯅꯝꯅ ꯂꯩꯔꯥꯡ ꯂꯩꯁꯥ ꯇꯝꯂꯛꯄꯅꯤ ꯊꯃꯣꯏ ꯄꯨꯛꯅꯤꯡ ꯍꯨꯅꯕ꯫ ꯂꯥꯏꯁꯪ ꯂꯩꯆꯨ ꯎꯕꯗ ꯊꯃꯣꯏ ꯑꯁꯦ ꯁꯨꯝꯍꯠꯂꯤ꯫ ꯀꯜꯂꯕ ꯂꯩꯇꯪꯒꯥꯏ ꯂꯩꯅꯨꯡꯗꯒꯤ ꯀꯥꯂꯦꯟ ꯃꯩꯁꯥ ꯂꯛꯇ ꯂꯩꯔꯥꯡ ꯂꯩꯁꯥ ꯇꯝꯂꯛꯄꯗꯤ ꯄꯥꯝꯃꯨ ꯀꯅꯥꯒꯤꯗꯃꯛ? ꯅꯨꯡꯁꯤ ꯄꯔꯩꯅꯕ ꯂꯩꯕꯒꯤꯔꯥ? ꯃꯤꯀꯨꯞ ꯉꯥꯏꯍꯥꯛ ꯂꯩꯁꯥ ꯇꯝꯂꯝꯂꯒ ꯂꯩꯔꯥꯡꯒꯤ ꯄꯨꯟꯁꯤꯗ ꯂꯣꯏꯈꯤꯕ ꯇꯥꯏꯕꯪ ꯀꯅꯥ ꯀꯤꯕꯒꯤ? ꯀꯜꯂꯕ ꯂꯩꯇꯪꯒꯥꯏ ꯅꯨꯡꯗ ꯀꯦꯀꯨ ꯂꯣꯠꯅ ꯂꯩꯕꯗꯤ ꯀꯅꯥꯒꯤꯗꯃꯛꯇꯅꯣ? ꯅꯤꯡꯊꯝ ꯎꯂꯦꯟ ꯐꯪꯗꯕꯔꯥ ꯁꯤꯡꯉꯦꯟ ꯂꯩꯔꯥꯡ ꯅꯨꯡꯁꯤꯕꯤ? ꯂꯥꯏꯖ ꯏꯔꯤꯠ ꯐꯪꯕꯔꯥ ꯂꯩꯄꯥꯛ ꯂꯩꯀꯧꯕꯤ ꯂꯩꯅꯨꯡꯁꯤ? APM ꯂꯥꯏꯔꯦꯝꯕꯤ ꯆꯦꯅꯦꯜꯅ ꯄꯥꯡꯊꯣꯛꯆꯔꯤꯕ ꯁꯩꯔꯦꯡ ꯏꯁꯤ ꯑꯏꯕ ꯊꯤꯁꯤ ꯊꯧꯔꯝ ꯑꯁꯤꯒꯤ 76ꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ ꯃꯔꯤꯁꯨꯕ ꯁꯩꯔꯦꯡ ꯑꯣꯏꯅ ꯂꯧꯈꯠꯆꯔꯤ ꯑꯁꯥꯝꯒꯤ ꯍꯣꯖꯥꯏ ꯀꯧꯕ ꯂꯝꯗꯝꯒꯤ ꯑꯝꯇꯣꯂꯥ ꯈꯨꯂꯦꯟꯗ ꯂꯩꯕꯤꯔꯤꯕ ꯕꯤꯁꯅꯨꯂꯥꯠꯄꯝ ꯏꯕꯨꯡꯉꯣꯆꯧ ꯁꯔꯃꯥꯒꯤ ꯁꯩꯔꯦꯡ ꯌꯦꯅꯤꯡꯊꯥꯅ ꯂꯥꯛꯄꯗ ꯍꯥꯏꯅ ꯃꯤꯡꯊꯣꯜꯂꯕ ꯁꯩꯔꯦꯡ ꯑꯁꯦ꯫ ꯁꯩꯔꯦꯡ ꯑꯁꯤꯕꯨ ꯄꯥꯊꯣꯛꯇꯨꯅ ꯇꯥꯍꯟꯕꯤꯔꯤꯕ ꯕꯤꯁꯅꯨꯂꯥꯠꯄꯝ ꯏꯕꯨꯡꯉꯣꯆꯧ ꯁꯔꯃꯥ ꯃꯁꯥꯃꯛ꯫ ꯌꯦꯅꯤꯡꯊꯥꯅ ꯂꯥꯛꯄꯗ꯫ ꯂꯦꯞꯅꯥꯏꯗ꯭ꯔꯕꯤ ꯈꯣꯡꯆꯠꯅꯤ ꯃꯇꯝ ꯀꯧꯕꯤ ꯂꯥꯏꯔꯦꯝꯕꯤꯒꯤ꯫ ꯈꯣꯡꯆꯠ ꯑꯁꯤꯒꯤ ꯇꯨꯡ ꯏꯟꯅ ꯆꯠꯂꯤ ꯑꯩꯈꯣꯏꯁꯨ, ꯆꯠꯈꯤꯅꯤ ꯍꯌꯦꯡꯁꯨ꯫ ꯀꯦꯟꯈ꯭ꯔꯦ ꯑꯔꯤꯕ ꯎꯅꯥ ꯀꯌꯥ ꯄꯥꯃꯦꯜꯗꯒꯤ, ꯆꯣꯡꯂꯛꯂꯦ ꯑꯅꯧꯕ ꯃꯌꯣꯜ꯫ ꯂꯩꯁꯥ ꯇꯝꯂꯤꯗꯣ ꯂꯩꯀꯣꯜꯗ, ꯅꯤꯡꯊꯤꯔꯕꯤ ꯁꯤꯡꯉꯦꯜ ꯂꯩꯔꯥꯡ ꯀꯌꯥ, ꯅꯨꯡꯁꯤꯔꯕꯤ ꯂꯩꯅꯝꯒ ꯂꯣꯏꯅꯅ꯫ ꯍꯩꯀꯣꯜꯗꯁꯨ ꯍꯩꯔꯥꯡ ꯀꯌꯥꯅ ꯄꯥꯃꯦꯜ ꯈꯨꯗꯤꯡ꯫ ꯀꯌꯥꯗ ꯅꯤꯡꯊꯤꯔꯤꯕ ꯁꯛꯇꯝꯅꯣ ꯃꯍꯧꯁꯥꯒꯤ ꯈꯨꯠꯁꯦꯝ꯫ ꯁꯪꯕꯥꯅꯔꯕ ꯎꯅꯥꯅ ꯃꯄꯨꯡ ꯐꯥꯔꯕ ꯎꯄꯥꯜ ꯋꯥꯄꯥꯜ꯫ ꯌꯦꯡꯕꯒꯤ ꯄꯦꯟꯕ ꯅꯥꯏꯗ꯭ꯔꯦꯗꯣ ꯃꯤꯠꯁꯅꯥ ꯑꯁꯤꯅ꯫ ꯂꯤꯔꯤ ꯂꯤꯔꯤ ꯁꯤꯠꯂꯤꯕ ꯃꯥꯂꯪꯒꯤ ꯏꯄꯣꯝꯗ ꯖꯒꯣꯏ ꯈꯨꯊꯦꯛ ꯊꯦꯛꯂꯤꯕꯒꯨꯝ ꯁꯅꯥ ꯈꯣꯡꯅꯥꯡ ꯃꯅꯥꯁꯤꯡ ꯀꯌꯥꯗ ꯅꯤꯡꯊꯤꯅ ꯐꯖꯔꯤꯕ꯫ ꯅꯥꯒꯦꯁꯣꯔ ꯀꯧꯕꯤ ꯁꯤꯡꯉꯦꯜ ꯂꯩꯔꯥꯡ ꯃꯍꯥꯛꯁꯨ ꯃꯤꯌꯥꯝꯒꯤ ꯊꯃꯣꯏ ꯁꯨꯝꯍꯠꯂꯤ ꯃꯥꯒꯤ ꯅꯨꯡꯁꯤꯔꯕꯤ ꯂꯩꯅꯝꯅ꯫ ꯈꯨꯗꯤꯡꯒꯤ ꯃꯤꯠꯌꯦꯡ ꯆꯤꯡꯁꯤꯜꯂꯤꯗꯣ ꯃꯥꯒꯤ ꯅꯤꯡꯊꯤꯔꯕꯤ ꯁꯛꯇꯝꯅ꯫ ꯄꯣꯝꯕꯤ ꯆꯦꯛꯂꯥ ꯀꯌꯥꯒꯤ ꯇꯣꯉꯥꯟ ꯇꯣꯉꯥꯟꯕ ꯈꯣꯟꯖꯦꯜꯅ ꯃꯍꯧꯁꯥ ꯈꯨꯠꯁꯦꯝꯒꯤ ꯐꯖꯕꯕꯨ ꯍꯦꯟꯅꯗꯨꯝ ꯏꯅꯣꯠ ꯍꯥꯞꯄꯤꯔꯤ꯫ ꯊꯃꯣꯏꯕꯨ ꯍꯨꯕ ꯉꯝꯕꯤ ꯀꯨꯀꯤꯜ ꯆꯦꯛꯂꯥꯒꯤ ꯈꯣꯏꯊꯨꯝꯅꯔꯕꯤ ꯈꯣꯟꯖꯦꯜꯅ ꯅꯤꯜꯂꯔꯦ ꯇꯥꯏꯕꯪꯁꯦ꯫ ꯁꯛꯂꯤ ꯏꯁꯩ ꯅꯨꯡꯁꯤꯔꯕ ꯌꯦꯅꯤꯡꯊꯥꯅ ꯂꯥꯛꯄꯗ꯫ ꯄꯨꯛꯅꯤꯡ ꯋꯥꯈꯜꯁꯦ ꯏꯅꯧꯗ ꯅꯧꯏꯗꯣ ꯌꯦꯅꯤꯡꯊꯥꯅ ꯂꯥꯛꯄꯗ꯫ ꯂꯣꯏꯖꯔꯦ꯫ APM ꯂꯥꯏꯔꯦꯝꯕꯤ ꯆꯦꯅꯦꯜꯅ ꯄꯥꯡꯊꯣꯛꯆꯔꯤꯕ ꯁꯩꯔꯦꯡ ꯏꯁꯤ ꯑꯏꯕ ꯊꯤꯁꯤ ꯊꯧꯔꯝ ꯑꯁꯤꯒꯤ 76ꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ ꯃꯉꯥꯁꯨꯕ ꯁꯩꯔꯦꯡ ꯑꯣꯏꯅ ꯂꯧꯈꯠꯆꯔꯦ꯫ ꯑꯁꯥꯝꯒꯤ ꯕꯣꯔꯕꯥꯔꯤ ꯒꯨꯋꯥꯍꯥꯇꯤꯗ ꯂꯩꯕꯤꯔꯤꯕ ꯀꯕ꯭ꯔꯕꯝ ꯖꯣꯏꯀꯨꯃꯥꯔꯒꯤ ꯁꯩꯔꯦꯡ ꯋꯥꯔꯤꯒꯤ ꯁꯩꯔꯦꯡ ꯍꯥꯏꯅ ꯃꯤꯡꯊꯣꯜꯂꯕ ꯁꯩꯔꯦꯡ ꯑꯁꯦ꯫ ꯁꯩꯔꯦꯡ ꯑꯁꯤꯕꯨ ꯄꯥꯊꯣꯛꯇꯨꯅ ꯇꯥꯍꯟꯖꯔꯤꯕ ꯅꯣꯡꯊꯣꯟꯕꯝ ꯀꯃꯜ ꯏꯁꯥꯃꯛ꯫ ꯋꯥꯔꯤꯒꯤ ꯁꯩꯔꯦꯡ꯫ ꯄꯣꯛꯂꯝꯗꯕꯅ ꯑꯏꯕ ꯑꯣꯏꯅ ꯉꯝꯖꯗꯦ ꯐꯣꯡꯗꯣꯛꯆꯕ ꯃꯔꯤꯛ ꯆꯨꯝꯅ꯫ ꯊꯃꯣꯏꯅꯗꯤ ꯍꯥꯏꯔꯤ ꯐꯣꯡꯗꯣꯛꯂꯝꯃꯨ ꯑꯃꯨꯛꯇꯪ꯫ ꯅꯤꯡꯁꯤꯡꯂꯛꯏ ꯃꯃꯜ ꯂꯩꯔꯕ ꯋꯥꯐꯝ ꯀꯌꯥ꯫ ꯏꯃꯥꯅ ꯆꯩꯔꯝꯃꯤ, "ꯅꯪꯗꯤ ꯑꯩꯕꯨ ꯅꯨꯡꯁꯤꯗꯦ"꯫ ꯍꯪꯖꯔꯨꯏ ꯅꯨꯡꯒꯤ ꯑꯣꯏꯕ ꯑꯔꯊ꯫ ꯇꯥꯛꯄꯤꯔꯛꯏ, "ꯅꯪꯗꯤ ꯄꯩꯁꯥ ꯅꯨꯡꯁꯤꯗꯦ, ꯄꯩꯁꯥ ꯃꯤꯔꯥꯏꯕ ꯍꯥꯏꯕꯗꯣ ꯑꯩꯕꯨ ꯃꯤꯔꯥꯏꯕꯅꯤ"꯫ ꯃꯃꯜ ꯌꯥꯝꯂꯕ ꯏꯃꯥꯒꯤ ꯄꯥꯎꯇꯥꯛ ꯍꯦꯛꯇꯃꯛ ꯅꯤꯡꯁꯤꯡꯂꯛꯏ ꯄꯩꯁꯥ ꯂꯩꯇꯀꯥꯟꯗ꯫ ꯏꯄꯨꯕꯣꯛꯅ ꯇꯝꯕꯤꯔꯝꯃꯤ, "ꯑꯐꯥꯎ ꯁꯥꯅꯨ, ꯑꯐꯥꯎꯕ ꯑꯣꯏꯌꯨ꯫ ꯏꯅꯥꯛ ꯈꯨꯟꯕ ꯁꯥꯅꯨ, ꯏꯅꯥꯛ ꯈꯨꯟꯕ ꯑꯣꯏꯌꯨ"꯫ ꯀꯌꯥꯗ ꯆꯨꯝꯈ꯭ꯔꯕ ꯋꯥꯐꯝꯅꯣ꯫ ꯅꯥꯄꯜ ꯀꯥꯔꯛꯄ ꯃꯤꯀꯨꯞ ꯈꯨꯗꯤꯡ ꯍꯦꯛꯇꯃꯛ ꯅꯤꯡꯁꯤꯡꯂꯛꯏ, ꯑꯐꯥꯎꯕ ꯁꯥꯒꯗꯕ ꯅꯠꯇꯦ, ꯑꯣꯏꯒꯗꯕꯅꯤ꯫ ꯐꯤꯖꯣꯜ ꯈꯖꯤꯠ ꯅꯥꯟꯕ ꯈꯨꯗꯤꯡ ꯍꯦꯛꯇꯃꯛ ꯅꯤꯡꯁꯤꯡꯂꯛꯏ, ꯏꯅꯥꯛ ꯈꯨꯟꯕ ꯁꯥꯒꯗꯕ ꯅꯠꯇꯦ, ꯑꯣꯏꯒꯗꯕꯅꯤ꯫ ꯍꯟꯅ ꯍꯟꯅ ꯊꯥꯒꯠꯆꯩ ꯑꯍꯜꯁꯤꯡꯕꯨ, ꯃꯃꯜ ꯌꯥꯝꯂꯕ ꯄꯥꯎꯇꯥꯛ ꯀꯌꯥꯅ ꯉꯥꯛꯄꯤ ꯁꯦꯟꯕꯤꯔꯤ ꯑꯩꯕꯨ ꯑꯁꯣꯏ ꯑꯉꯥꯝ ꯀꯌꯥꯗꯒꯤ꯫ ꯃꯁꯤ ꯈꯛꯇꯅꯤ ꯑꯩꯅ ꯐꯣꯡꯗꯣꯛꯆꯅꯤꯡꯕ ꯋꯥꯔꯤꯒꯤ ꯁꯩꯔꯦꯡ꯫ ꯂꯣꯏꯖꯔꯦ꯫